ꯃꯌꯥꯝ, ꯉꯁꯤ ꯑꯩꯈꯣꯏ ꯁꯨꯇꯤꯡ ꯂꯥꯛꯄꯅꯦ꯫ ꯑꯗꯨ ꯑꯩꯈꯣꯏꯅ ꯁꯨꯇꯤꯡ ꯂꯥꯛꯄ ꯒꯦꯁ ꯍꯥꯎꯁꯀꯤ ꯃꯃꯤꯡꯁꯦ ꯗ ꯕ꯭ꯂꯨꯃꯤꯡ ꯀꯩꯅꯣ? ꯍꯤꯜꯁ꯫ ꯗ ꯕ꯭ꯂꯨꯃꯤꯡ ꯍꯤꯜꯁ ꯍꯥꯏꯕ ꯆꯥꯗꯣꯡꯒꯤ ꯒꯦꯁ ꯍꯥꯎꯁꯇ ꯂꯥꯛꯄꯅꯦꯕꯀꯣ꯫ ꯁꯨꯇꯤꯡꯅꯤ, ꯁꯨꯇꯤꯡ, ꯇꯥꯡꯈꯨꯜꯒꯤ ꯃ꯭ꯌꯨꯖꯤꯛ ꯚꯤꯗꯤꯑꯣꯅꯦ꯫ ꯍꯧꯖꯤꯛ ꯒꯦꯁ ꯍꯥꯎꯁꯁꯦ ꯌꯦꯡꯃꯤꯟꯅꯔꯁꯤ, ꯒꯥꯏꯁ꯫ ꯁꯨꯃꯥꯏꯅ ꯆꯪꯀꯥꯟꯗ ꯍꯣꯜ ꯂꯩꯔꯦ꯫ ꯑꯁꯣꯝꯗ ꯀꯤꯆꯟꯁꯦ ꯍꯥꯏꯐꯦꯠ ꯎꯠꯄꯤꯔꯛꯑꯣ꯫ ꯑꯗꯨꯔꯣꯝꯗ ꯀꯤꯆꯟ ꯂꯩꯔꯦ, ꯑꯗꯨꯒ ꯑꯁꯣꯝꯗ ꯂꯥꯛꯎ꯫ ꯑꯍꯥꯟꯕ ꯔꯨꯝꯁꯦ ꯁꯨꯃꯥꯏꯅ ꯂꯩꯔꯦ꯫ ꯁꯤꯒꯤ ꯔꯨꯝꯁꯦ ꯀꯣꯁꯇ꯭ꯌꯨꯝ ꯗꯤꯖꯥꯏꯅꯔꯒꯤ ꯔꯨꯝ ꯑꯣꯏꯗꯣꯏꯅꯦ꯫ ꯑꯗꯨ ꯃꯥꯒꯤ ꯗ꯭ꯔꯦꯁ ꯃꯌꯥꯝ ꯑꯃ ꯑꯦꯔꯦꯟꯖꯃꯦꯟ ꯇꯧꯔꯤ, ꯃꯌꯥꯝ ꯇꯧꯔꯤ ꯍꯧꯖꯤꯛ꯫ ꯑꯗꯒꯤ ꯊꯣꯛꯄꯤꯔꯛꯑꯣ꯫ ꯁꯤꯗ ꯐꯝꯐꯝ ꯑꯃꯁꯨ ꯂꯩꯔꯤꯀꯣ꯫ ꯑꯃ ꯂꯩꯔꯦ꯫ ꯑꯗꯨꯝ ꯊꯣꯛꯑꯦ꯫ ꯊꯣꯛꯂꯛꯄꯒ ꯁꯤꯗ ꯃꯤꯔꯔ, ꯃꯤꯔꯔꯗꯤ ꯌꯥꯝ ꯍꯣꯡꯅ ꯂꯩ ꯍꯥꯏꯇꯥꯔꯦ꯫ ꯃꯤꯔꯔ ꯑꯃ ꯂꯩꯔꯦ꯫ ꯏꯕꯥꯅꯤ ꯗ꯭ꯔꯦꯁꯁꯨ ꯆꯞ ꯃꯥꯟꯅꯅ ꯂꯩꯔꯦ꯫ ꯑꯗꯒꯤ ꯁꯣꯝꯗ ꯅꯨꯡꯉꯥꯏꯔꯕ ꯐꯖꯔꯕ ꯀꯥ ꯑꯃ ꯂꯩ꯫ ꯌꯥꯝꯅ ꯅꯨꯡꯉꯥꯏ, ꯐꯖꯩ꯫ ꯑꯗꯣ ꯃꯣꯏꯒꯤ ꯀꯩꯅꯣꯁꯨ ꯌꯥꯝ ꯐꯖꯕ, ꯁꯤꯒꯤ ꯄꯔꯗꯥꯁꯦ꯫ ꯌꯥꯝꯅ ꯅꯨꯡꯉꯥꯏꯕꯅꯦ ꯃꯐꯝꯁꯦ꯫ ꯁꯤꯗꯁꯨ ꯃꯤꯔꯔ ꯑꯃ ꯂꯩꯔꯦ꯫ ꯁꯤꯁꯨ ꯌꯥꯝ ꯅꯨꯡꯉꯥꯏ꯫ ꯑꯗꯒꯤ ꯊꯣꯛꯂꯛꯑꯁꯤ꯫ ꯑꯗꯨꯒ ꯑꯩꯈꯣꯏ ꯁꯤꯒꯤ ꯀꯥꯁꯤꯗ ꯑꯩꯈꯣꯏ ꯂꯩꯁꯥꯕꯤꯁꯤꯡ ꯂꯩꯗꯣꯏꯅꯦ꯫ ꯂꯩꯁꯥꯕꯤꯒꯤ ꯀꯥ ꯍꯥꯏꯗꯤ ꯈꯔ ꯇꯧꯕ ꯇꯥꯕꯅꯤꯀꯣ, ꯒꯥꯏꯁ꯫ ꯂꯩꯁꯥꯕꯤꯒꯤ ꯀꯥꯅꯤ꯫ ꯅꯨꯡꯉꯥꯏꯕꯅꯦ, ꯅꯨꯡꯉꯥꯏꯕꯅꯦ꯫ ꯑꯗꯣ ꯑꯩꯈꯣꯏ ꯍꯧꯖꯤꯛ ꯆꯥꯛ ꯆꯥꯔꯅꯤ꯫ ꯆꯥꯛ ꯆꯥꯔꯒ ꯃꯦꯀꯞ ꯍꯧꯔꯅꯤ, ꯑꯗꯨꯒ ꯑꯩꯈꯣꯏ ꯁꯨꯇꯤꯡ ꯃꯊꯪ ꯃꯊꯪ ꯇꯥꯔꯅꯤ꯫ ꯌꯦꯡꯃꯤꯟꯅꯔꯁꯤꯀꯣ, ꯒꯥꯏꯁ꯫ ꯀꯟꯁꯥꯃꯤꯗ꯫ ꯑꯩꯈꯣꯏ ꯆꯥꯔꯅꯤ꯫ ꯆꯠꯂꯣ ꯌꯦꯡꯒꯦ꯫ ꯑꯁ, ꯆꯠꯂꯣ ꯌꯦꯡꯒꯦ ꯍꯥꯏꯁꯤꯗꯤ꯫ ꯚꯤꯗꯤꯑꯣ ꯅꯝꯃꯤꯁꯤꯗꯤ ꯃꯥꯁꯨ꯫ ꯒꯥꯏꯁ, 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 ꯆꯥꯛ ꯆꯥꯔꯁꯦ, ꯆꯥꯛ ꯆꯥꯔꯁꯦ, ꯒꯥꯏꯁ꯫ ꯒꯥꯏꯁ, ꯃꯦꯀꯞ ꯂꯣꯏꯔꯦ꯫ ꯏꯕꯥꯅꯤ ꯐꯨꯔꯤꯠ ꯆꯞ ꯃꯥꯟꯅꯅ ꯍꯥꯞꯄꯒ ꯂꯥꯛꯄ꯫ ꯈꯣꯡꯒ꯭ꯔꯥꯎꯁꯨ ꯆꯞ ꯃꯥꯟꯅꯩ꯫ ꯁꯝꯁꯦ ꯐꯖꯩ꯫ ꯍꯦ! ꯐꯖꯩ꯫ ꯁꯝ ꯂꯣꯏꯔꯦ꯫ ꯁꯝ ꯂꯣꯏꯔꯦ꯫ ꯃꯩ ꯃꯨꯠꯂꯦ꯫ ꯉꯥꯏꯈꯣ, ꯁꯣꯝꯒꯤ ꯇꯧꯍꯧꯈꯤꯒꯦ ꯑꯝꯇ, ꯃꯃꯥꯡꯒꯤꯁꯦ꯫ ꯀꯩ ꯇꯧꯗꯣꯏꯅꯣ ꯑꯩꯕꯣ? ꯌꯥꯝ ꯇꯜꯂꯦ꯫ ꯀꯣꯛ ꯆꯤꯛꯑꯦ꯫ ꯐꯣꯟ ꯇꯥꯔꯛꯀꯅꯤ꯫ Yeah, outfit check, outfit check. ꯁꯝꯗꯤ ꯑꯣꯜꯂꯦ꯫ ꯑꯣꯜꯂꯦꯀꯣ? ꯑꯣꯜꯂꯦ ꯍꯥꯏꯔꯣ? ꯅꯪ ꯈꯤꯇꯪ ꯋꯥꯡꯕ ꯇꯣꯡꯍꯟꯅꯤꯡꯉꯦ꯫ ꯌꯥꯝ ꯂꯦꯡꯉꯣꯏꯗꯕ ꯑꯣꯏꯗꯤ꯫ ꯈꯣꯡꯎꯞ? Hello, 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 checking. ꯑꯩꯈꯣꯏ ꯃꯦꯀꯞ ꯂꯣꯏꯔꯦ, ꯍꯧꯖꯤꯛ ꯁꯨꯇꯤꯡ ꯁ꯭ꯄꯣꯠꯇ ꯊꯣꯛꯂꯛꯏ꯫ ꯑꯃꯩ ꯀꯤꯁꯟꯒꯤ ꯒꯥꯔꯤꯗ ꯇꯣꯡꯖꯔꯤ꯫ ꯚ꯭ꯂꯣꯒꯁꯦ ꯁꯨꯃꯥꯏꯅ ꯇꯧꯋꯦ꯫ ꯑꯗꯨ ꯑꯩꯒꯤ ꯁꯝꯁꯦ ꯑꯅꯧꯕ ꯂꯨꯛꯁꯅꯦ꯫ ꯁꯤ ꯚ꯭ꯌꯨꯁꯤ ꯌꯦꯡꯉꯨꯅꯦ꯫ ꯐꯖꯩꯌꯦ ꯌꯥꯝꯅ, ꯍꯣꯏ꯫ ꯈꯨꯠꯁꯨ ꯊꯥꯡꯒꯠꯂꯣ꯫ ꯑꯝꯇ ꯎꯗꯦ꯫ ꯐꯖꯔꯦ, ꯐꯖꯔꯦ, ꯐꯖꯔꯦ꯫ ꯑꯣ, ꯋꯥꯎ꯫ ꯑꯁꯤ ꯃꯈꯥ ꯎꯔꯤꯕ ꯇꯥꯝꯗꯨꯗ ꯆꯠꯇꯣꯏꯅꯦ ꯑꯩꯈꯣꯏꯁꯦ꯫ ꯃꯤꯗꯤ ꯑꯗꯨꯝ ꯂꯥꯛ ꯇꯨꯒꯦ ꯇꯧꯋꯦ꯫ ꯁꯨꯃꯥꯏꯅ ꯆꯠꯂꯒꯦꯕ꯫ ꯌꯦꯡꯒꯦ꯫ ꯅꯨꯡꯁꯤꯔꯕ ꯁꯛ ꯃꯌꯥꯝ ꯑꯝꯇ, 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 ꯑꯝꯇ꯫ ꯑꯩ ꯀꯤꯁꯟꯒꯤ ꯐꯥꯎꯕꯒꯤ ꯆꯥꯡꯁꯦ ꯈꯨꯠꯀ ꯍꯥꯏꯕꯤꯔꯛꯇꯦ꯫ ꯇꯤꯀꯥ ꯇꯥꯕ ꯑꯩꯈꯣꯏꯗꯤ ꯅꯝꯗꯦ꯫ ꯂꯣꯏ ꯌꯥꯎꯔꯛꯏꯅꯦ꯫ ꯋꯥꯎ, ꯅꯨꯡꯁꯥꯁꯤꯗꯤ꯫ ꯒꯥꯏꯁ, ꯐꯥꯏꯅꯦꯜꯂꯤ ꯑꯩꯈꯣꯏꯒꯤ ꯁꯨꯇꯤꯡ ꯍꯧꯔꯅꯤ꯫ ꯑꯩꯈꯣꯏꯁꯦ ꯉꯁꯥꯏꯗꯒꯤ ꯂꯥꯛꯑꯒ ꯑꯩꯈꯣꯏꯒꯤ ꯒꯤꯝꯕꯜꯗꯨ ꯌꯥꯗꯕꯒꯤ ꯑꯃꯨꯛꯀ ꯂꯧꯕ ꯆꯠꯂꯨꯔꯦ꯫ ꯍꯧꯖꯤꯛꯇꯤ ꯍꯧꯔꯅꯤ꯫ ꯃꯊꯛꯇꯨꯗ ꯀꯥꯔꯒꯦ, ꯑꯗꯨꯒ ꯃꯊꯪ ꯃꯊꯪ ꯅꯝꯃꯒꯦ꯫ ꯉꯁꯥꯏꯗꯒꯤ ꯉꯥꯏꯕꯗ ꯋꯥꯔꯦ꯫ ꯒꯥꯏꯁ, ꯁꯨꯇꯤꯡ ꯑꯇꯣꯞꯄ ꯑꯃ ꯇꯧꯔꯅꯤ ꯏꯕꯥꯅꯤ꯫ ꯍꯧꯖꯤꯛ ꯍꯦꯔꯣ ꯉꯥꯏꯔꯅꯤꯀꯣ ꯏꯕꯥꯅꯤ꯫ ꯍꯦꯔꯣ ꯉꯥꯏꯗꯣꯔꯤꯕꯅꯤ꯫ ꯍꯦꯔꯣ ꯉꯥꯏꯗꯣꯔꯤꯕꯅꯤ, ꯍꯦꯔꯣ ꯉꯥꯏꯗꯣꯔꯤꯕ꯫ ꯁꯦꯔꯤꯅꯥꯁꯦ ꯑꯝꯇ ꯂꯥꯛꯑꯣ ꯍꯥꯏꯕ꯫ ꯍꯦꯔꯣ ꯂꯥꯛꯑꯦ꯫ ꯁꯤꯗ, ꯑꯩꯈꯣꯏ ꯁꯤꯗ ꯉꯥꯏꯔꯝꯒꯦ꯫ ꯌꯥꯝ ꯃꯥꯟꯅꯩꯌꯦ ꯃꯥꯏꯁꯤꯗꯤ꯫ ꯃꯥꯟꯅꯔꯝꯗ꯭ꯔꯣ ꯑꯃꯨꯛ? ꯑꯧ꯫ ꯇꯕꯥꯛ꯫ ꯉꯥꯏꯈꯣ, ꯉꯥꯏꯈꯣ, ꯉꯥꯏꯈꯣ꯫ ꯋꯥꯎ꯫ ꯑꯃꯨꯛꯀ, ꯑꯃꯨꯛꯀ꯫ ꯑꯉꯥꯡ ꯃꯌꯥꯝꯁꯦ꯫ ꯒꯥꯔꯤ ꯂꯥꯛꯄꯒꯤꯅꯦ, ꯑꯃꯨꯛꯀ꯫ ꯀꯨꯝꯊꯔꯛꯑꯣ, ꯑꯗꯨꯒ꯫ ꯃꯣꯏꯅ ꯑꯦꯛꯁꯟ! ꯇꯧꯔꯣ꯫ ꯇꯧꯔꯤ꯫ ꯗ꯭ꯔꯣꯟꯒꯤ ꯁꯣꯠꯅꯦꯕꯀꯣ꯫ ꯀꯥꯏꯅꯣꯑꯣ ꯁꯦ꯫ ꯁꯤꯒꯤ꯫ ꯑꯉꯥꯡ ꯃꯌꯥꯝ꯫ ꯐꯨꯇꯦꯖ ꯋꯥꯠꯂꯁꯨ ꯅꯈꯣꯏꯅꯤ ꯅꯝꯃꯤ꯫ ꯐꯨꯇꯦꯖ ꯋꯥꯠꯂꯁꯨ ꯅꯈꯣꯏꯅꯤ ꯅꯝꯃꯤ ꯍꯥꯏꯕ꯫ ꯍꯥꯞꯆꯜꯂꯕ꯫ ꯆꯠꯂꯣ, ꯆꯠꯂꯣ꯫ ꯉꯥꯏꯖꯔꯛꯄ ꯀꯨꯏꯔꯦꯗ꯫ ꯅꯨꯡꯁꯤ ꯍꯥꯏꯕ ꯌꯥꯔꯣꯅ꯫ ꯀꯨꯝꯈꯤꯕꯗꯣ, ꯑꯗꯨꯗ ꯑꯩꯅ ꯁꯨꯃꯥꯏꯅ ꯊꯣꯛꯄꯗꯣ, ꯅꯪ ꯁꯤ ꯍꯦꯛ ꯀꯨꯝꯕ ꯍꯧꯕꯗꯒꯤ ꯃꯅꯤꯡꯗꯒꯤ ꯑꯩꯉꯣꯟꯗ ꯁꯨꯃꯥꯏꯅ, ꯑꯣꯔ ꯁꯨꯃꯥꯏꯅ ꯇꯧꯕ꯭ꯔꯥ, ꯑꯣꯔ ꯁꯨꯃꯥꯏꯅ ꯇꯧꯕ꯭ꯔꯥ ꯇꯧꯔꯝꯃꯨ꯫ ꯅꯪꯒꯤ ꯑꯣꯀꯦ꯫ ꯑꯩꯒꯤ ꯅꯨꯡꯉꯥꯏꯕꯤꯗꯣ꯫ ꯁꯦ꯫ ꯑꯣꯀꯦ꯫ ꯍꯥꯏꯕꯗꯣ, ꯑꯗꯣ ꯑꯁꯤꯒꯤ ꯚꯤꯗꯤꯑꯣꯁꯦ ꯅꯪ ꯕ꯭ꯂꯣꯛ ꯊꯥꯕꯀꯣ꯫ ꯁꯛꯁꯤ ꯀꯩꯝ ꯏꯗꯤꯠ ꯇꯧꯕ ꯌꯥꯗꯦꯀꯣ꯫ ꯀꯣ? ꯒꯥꯏꯁ, ꯑꯩꯈꯣꯏꯁꯦ ꯍꯜꯂꯛꯑꯦ, ꯑꯗꯨꯒ ꯏꯔꯨꯕꯒꯨꯝꯕ ꯂꯣꯏꯅꯃꯛ ꯐ꯭ꯔꯦꯁ ꯑꯞ ꯇꯧꯅꯕ ꯂꯣꯏꯔꯦ꯫ ꯍꯧꯖꯤꯛꯇꯤ ꯆꯥꯛ ꯆꯥꯔꯅꯤ꯫ ꯂꯩꯁꯦ ꯐꯖꯗ꯭ꯔꯥ? ꯑꯗꯣ ꯀꯩꯅꯣꯁꯦ, ꯂꯩꯁꯦ ꯍꯌꯦꯡ, ꯉꯁꯤ ꯇꯧꯒꯗꯕꯅꯦ, ꯑꯗꯣ ꯅꯪꯗ꯭ꯔꯦ, ꯍꯌꯦꯡ ꯑꯣꯏꯅ ꯇꯧꯔꯅꯤ꯫ ꯁꯛꯇꯤ ꯌꯥꯗ꯭ꯔꯦ, ꯁꯛ ꯌꯦꯡꯒꯅꯨꯀꯣ꯫ ꯆꯥꯛ ꯆꯥꯔꯨꯈꯤꯒꯦ, ꯒꯥꯏꯁ꯫ ꯐꯃꯨꯡ ꯃꯊꯛꯇꯅꯤ, ꯒꯥꯏꯁ, ꯇꯧꯔꯤꯁꯦ꯫ ꯃꯪꯒ꯭ꯂꯪ ꯂꯪ ꯀꯂꯪ ꯃꯪꯒ꯭ꯂꯪ꯫ ꯀꯣꯜ ꯂꯥꯛꯑꯦ꯫ ꯊꯨꯟꯗꯤ ꯑꯣꯜꯂꯛꯀꯅꯨꯀꯣ, ꯊꯨꯟꯗꯣ꯫ ꯊꯨꯟꯗꯣ ꯑꯣꯜꯂꯛꯀꯅꯨ꯫ ꯌꯥꯔꯦ, ꯑꯩ ꯅꯪ ꯄꯨꯒꯦ ꯂꯥꯛꯑꯣ꯫ ꯑꯁ, ꯐꯣꯟꯁꯦ ꯀꯟꯅ ꯂꯥꯛꯑꯦ꯫ ꯁꯣꯝꯗ ꯕꯦꯔꯦꯟ ꯇꯧꯔꯤꯕꯁꯤꯡꯁꯦ꯫ ꯏꯕꯥꯅꯤ ꯑꯩꯅ ꯂꯩꯔꯤꯁꯦ ꯒꯥꯏꯁ, ꯐꯃꯨꯡ ꯃꯊꯛꯅꯦꯕ, ꯐꯃꯨꯡꯗꯒꯤ ꯇꯥꯒꯦ ꯇꯧꯋꯦ꯫ ꯃꯃꯥꯡꯂꯣꯝꯗ ꯌꯥꯗꯣ ꯁꯤꯗ ꯌꯩꯁꯤꯜꯂꯝꯃꯗꯤ꯫ ꯍꯥ? ꯌꯥꯗꯣ ꯇꯦꯕꯜꯗ ꯌꯩꯁꯤꯜꯂꯝꯃꯗꯤ꯫ ꯍꯌꯦꯡ ꯁꯨꯇꯤꯡ ꯇꯣꯛꯑꯦ꯫ ꯒꯥꯏꯁ, ꯋꯥꯔꯦ꯫ ꯑꯦ, ꯏꯕꯦꯝꯃ, ꯅꯪꯁꯨ ꯚꯤꯗꯤꯑꯣ ꯅꯝꯕ꯭ꯔꯥ? ꯑꯩꯈꯣꯏ ꯆꯥꯔꯤ꯫ ꯑꯩꯈꯣꯏꯁꯦ ꯂꯣꯀꯦꯜꯒꯤ ꯌꯦꯟꯅꯤ꯫ ꯃꯣꯏꯕꯨ ꯆꯥꯏꯌꯦ꯫ ꯑꯝꯇ ꯚꯤꯗꯤꯑꯣ ꯅꯝꯈꯤꯒꯦ, ꯒꯥꯏꯁ꯫ ꯆꯥꯛ ꯆꯥꯕ ꯂꯣꯏꯕꯒꯤ꯫ ꯆꯥꯛ ꯆꯥꯕ ꯂꯣꯏꯕꯒꯤ꯫ ꯍꯦꯜꯂꯣ꯫ ꯍꯥꯎꯕ꯭ꯔꯣ? ꯑꯩ ꯌꯥꯝ ꯆꯥꯗ꯭ꯔꯤ꯫ ꯑꯩ ꯌꯥꯝ ꯍꯥꯎꯋꯦ꯫ ꯃꯌꯥꯝꯁꯦ ꯑꯩꯅ ꯆꯥꯛ ꯍꯥꯞꯄ ꯉꯥꯛꯇꯅꯤ, ꯀꯅꯥꯅ ꯀꯌꯥꯃꯨꯛ ꯆꯥꯏ ꯑꯩ ꯂꯣꯏ ꯈꯪꯉꯦ ꯀꯥꯏꯅ꯫ ꯒꯥꯏꯁ, ꯆꯥꯛ ꯆꯥꯕ ꯂꯣꯏꯔꯦ, ꯑꯗꯨꯒ ꯍꯧꯖꯤꯛꯇꯤ ꯐꯝꯃꯦ꯫ ꯑꯩꯒꯤ ꯑꯦꯛꯇꯤꯡꯁꯦ ꯁꯨꯃꯥꯏꯅ ꯇꯧꯔ ꯂꯩꯔꯝꯃꯦ꯫ ꯍꯧꯖꯤꯛꯇꯤ ꯐꯝꯃꯦ, ꯑꯗꯨ ꯑꯩꯅ ꯃꯌꯥꯝꯗ ꯋꯥꯍꯩ ꯑꯃ ꯑꯅꯤ ꯍꯥꯏꯅꯤꯡꯉꯦꯕꯀꯣ꯫ ꯑꯗꯨꯗꯤ ꯑꯩꯒꯤ ꯃꯇꯥꯡꯗ ꯅꯣꯏꯅ ꯁꯣꯁꯦꯜ ꯃꯦꯗꯤꯌꯥꯗ ꯎꯔꯤꯕ ꯂꯣꯏꯅꯃꯛꯇꯣ ꯑꯗꯨꯝ ꯑꯩꯉꯣꯟꯗ ꯀꯣꯜꯒꯨꯝꯕ ꯇꯦꯛꯁꯀꯨꯝꯕ ꯇꯧꯔꯒ ꯍꯪꯉꯛꯄ ꯃꯌꯥꯝꯗꯣ ꯍꯪꯕꯤꯔꯛꯀꯅꯨ꯫ ꯑꯩ ꯔꯤꯄ꯭ꯂꯥꯏ ꯇꯧꯕ ꯉꯝꯗꯦ꯫ ꯑꯗꯨꯕꯨ ꯅꯣꯏꯅ ꯎꯔꯤꯕꯗꯣ ꯑꯗꯨꯅꯤ ꯑꯆꯨꯝꯕꯅꯤ ꯍꯥꯏꯗꯣꯏꯔꯥ? ꯑꯗꯣ ꯑꯆꯨꯝꯕꯅꯤ꯫ ꯍꯥꯏꯕꯗꯤ ꯃꯤ ꯃꯌꯥꯝ ꯄꯥꯕ ꯊꯣꯛꯏꯕ ꯉꯥꯛꯇꯅꯤꯗꯅꯀꯣ꯫ ꯑꯗꯨꯅꯤ, ꯑꯗꯨꯒ ꯑꯗꯨꯝ ꯀꯩ ꯍꯥꯏꯗꯣꯏꯅꯣ? ꯐꯠꯇꯕꯒꯨꯝꯕ ꯀ꯭ꯔꯤꯌꯦꯠ ꯇꯧꯔꯒꯁꯨ, ꯂꯥꯏꯛ, ꯑꯩꯉꯣꯟꯗꯁꯨ, ꯑꯗꯨꯒ ꯑꯩꯒꯤ ꯄꯥꯁꯀꯤ ꯔꯤꯂꯦꯁꯟꯁꯤꯞꯇ ꯂꯩꯔꯤꯕ ꯃꯤꯗꯨꯁꯨ ꯇꯧꯕꯤꯒꯅꯨ꯫ ꯍꯥꯏꯕꯗꯤ ꯃꯤ ꯃꯤꯒꯤ ꯆꯥꯎꯈꯠꯇꯕꯅꯦ ꯍꯥꯏꯕ ꯇꯥꯔꯦꯀꯣ꯫ ꯑꯗꯨꯒ ꯑꯩꯁꯨ ꯑꯗꯨꯝ ꯑꯩꯒꯤ ꯊꯕꯛ ꯌꯥꯝ ꯅꯨꯡꯉꯥꯏꯅ ꯇꯧꯔꯒ ꯂꯩꯔꯤ꯫ ꯑꯗꯨꯅꯦ ꯃꯌꯥꯝ, ꯑꯩꯅ ꯃꯇꯥꯡ ꯆꯥꯕ ꯃꯇꯝꯗ ꯑꯩꯒꯤ ꯀꯃꯥꯏꯅ ꯇꯧꯔꯒ ꯇꯣꯛꯅꯈꯤꯕꯅꯣ ꯀꯩꯅꯣ ꯍꯥꯏꯕꯗꯣ ꯑꯩꯅ ꯋꯥꯔꯤ ꯐꯖꯅ ꯂꯤꯔꯛꯀꯦ, ꯑꯩꯅ ꯔꯦꯗꯤ ꯑꯣꯏꯔꯀꯥꯟꯗ꯫ ꯑꯗꯨꯒ ꯃꯌꯥꯝꯅꯁꯨ ꯑꯗꯨꯝ ꯑꯩꯒꯤ ꯚꯤꯗꯤꯑꯣꯒꯨꯝꯕꯗꯁꯨ ꯆꯪꯉꯒ ꯀꯃꯦꯟꯒꯨꯝꯕ ꯃꯥꯒꯤ ꯃꯤꯡ ꯄꯜꯂꯒ ꯀꯃꯦꯟꯒꯁꯨ ꯇꯧꯕꯤꯔꯛꯀꯅꯨ꯫ ꯑꯗꯨꯝ ꯑꯩ ꯌꯦꯡꯁꯨ ꯌꯦꯡꯅꯤꯡꯗꯦ꯫ ꯑꯗꯨꯅꯤ ꯃꯌꯥꯝ, ꯑꯗꯣ ꯉꯁꯤꯒꯤ ꯃ꯭ꯌꯨꯖꯤꯛ ꯚꯤꯗꯤꯑꯣꯒꯤ ꯁꯤꯁꯨ ꯊꯥꯒꯠꯂꯛꯀꯦ꯫ ꯑꯗꯨꯒ ꯍꯌꯦꯡꯒꯤꯗꯨꯅ ꯍꯌꯦꯡꯒꯤ ꯇꯣꯉꯥꯟꯕ ꯑꯃ ꯁꯦꯝꯒꯦꯕꯀꯣ꯫ ꯑꯗꯨꯅꯤ ꯒꯥꯏꯁ, ꯑꯗꯨꯗꯤ ꯃꯊꯪꯒꯤ ꯚꯤꯗꯤꯑꯣꯗ ꯊꯦꯡꯅꯔꯁꯤ꯫ ꯕꯥꯏ꯫